ꯅꯨꯄꯤꯗ ꯑꯣꯏꯔꯒꯅ ꯂꯥꯟ ꯉꯝꯕꯤ ꯑꯗꯨꯒ ꯅꯨꯄꯥꯗꯅ ꯂꯥꯟ ꯉꯝꯕ ꯑꯗꯨꯒ ꯄꯣꯛꯂꯛꯏꯕ ꯑꯉꯥꯡ ꯈꯨꯗꯤꯡꯃꯛ ꯅꯨꯄꯥ ꯅꯨꯄꯤ ꯈꯨꯗꯤꯡꯃꯛ ꯂꯥꯟ ꯉꯝꯕ 1 ꯂꯥꯟ ꯉꯝꯕ 2 ꯂꯥꯟ ꯉꯝꯕ 3 ꯍꯥꯏꯅ ꯅꯨꯄꯤꯗ ꯑꯣꯏꯔꯒ ꯂꯥꯟ ꯉꯝꯕꯤ 2 ꯑꯗꯨꯃꯥꯏꯅ ꯍꯥꯏꯗꯤ ꯃꯃꯤꯡꯁꯤꯡꯁꯦ ꯍꯣꯡꯗꯅ 1 2 ꯍꯥꯏꯅ ꯇꯧꯔꯦꯀꯣ ꯃꯃꯤꯡꯗꯣ ꯍꯣꯡꯗ꯭ꯔꯦꯕ ꯂꯥꯟꯗ ꯍꯣꯡꯉꯦ ꯑꯗ ꯑꯃꯅ ꯀꯩꯅꯣꯒꯤ ꯂꯨꯋꯥꯡ ꯉꯥꯟꯕ ꯂꯨꯋꯥꯡ ꯅꯤꯡꯊꯧ ꯂꯨꯋꯥꯡ ꯀꯩꯅꯣꯁꯤ ꯂꯧꯁꯤ ꯀꯩꯅꯣꯒꯤ ꯂꯥꯟꯒꯤ ꯈ꯭ꯋꯥꯏꯗꯒꯤ ꯀꯩꯅꯣ ꯇꯧꯕꯅꯤ ꯍꯥꯏꯅ ꯃꯣꯏꯅ ꯂꯨꯋꯥꯡ ꯉꯥꯟꯕ ꯍꯥꯏꯅ ꯑꯗꯨꯃꯥꯏꯅ ꯑꯉꯥꯡꯁꯤꯡꯁꯦ ꯄꯣꯛꯂꯛꯄꯗ ꯑꯗꯨꯃꯥꯏꯅ ꯊꯣꯜꯂꯦ ꯑꯗꯨꯒ ꯁꯣꯝ ꯅꯥꯀꯟꯗ ꯈꯨꯃꯟ ꯂꯝꯄꯥꯛꯇ ꯂꯩꯔꯤꯕ ꯑꯩꯈꯣꯏꯒꯤ ꯌꯨꯠ ꯍꯣꯁꯇꯦꯜ ꯂꯩꯕꯁꯦ ꯑꯩꯈꯣꯏꯒꯤ ꯁꯨꯝ ꯄꯣꯛꯂꯛꯄꯁꯦ ꯃꯣꯏꯒꯤ ꯂꯥꯡꯉꯝꯕ ꯂꯥꯡꯉꯝꯕꯤ ꯁꯨꯝ ꯄꯣꯛꯂꯛꯄꯤ ꯑꯗꯨꯝ ꯃꯃꯤꯡꯗꯤ ꯍꯣꯡꯉꯔꯣꯏ 1 2 ꯍꯥꯏꯅ ꯊꯝꯃꯅꯤ 1 2 ꯑꯅꯤꯁꯨꯕ ꯑꯍꯨꯝꯁꯨꯕ ꯍꯥꯏꯅ ꯑꯗꯨꯃꯥꯏꯅ ꯊꯝꯃꯅꯤ